ꯃꯍꯨꯠꯇꯗ ꯇꯣꯝ ꯁꯟꯗꯦꯁꯤꯡꯅ ꯃꯌꯥꯝꯕꯨ ꯈꯨꯔꯨꯝꯖꯔꯤ ꯉꯁꯤꯒꯤ ꯑꯦꯄꯤꯁꯣꯗꯁꯤꯒꯤ ꯃꯥꯡꯑꯣꯏꯅꯅ ꯑꯩꯍꯥꯛꯅ ꯃꯌꯥꯝꯗ ꯄꯥꯎꯖꯦꯜ ꯃꯆꯥ ꯑꯃꯈꯛ ꯉꯁꯤꯒꯤ ꯑꯣꯏꯅ ꯄꯤꯖꯒꯦ ꯑꯩꯈꯣꯏꯅ ꯃꯌꯥꯝꯗꯁꯨ ꯑꯩꯈꯣꯏꯒꯤ ꯆꯦꯅꯦꯜꯁꯤ ꯁꯨꯝ ꯌꯦꯡꯕꯤꯕꯗ ꯃꯌꯥꯝꯅ ꯇꯣꯏꯅ ꯀꯃꯦꯟ ꯇꯧꯕꯤꯔꯛꯄ ꯍꯥꯏꯕꯗꯤ ꯑꯩꯈꯣꯏꯒꯤ ꯂꯣꯒꯣ ꯃꯔꯨꯑꯣꯏꯅ ꯂꯣꯒꯣꯁꯤ ꯈꯤꯇꯪ ꯆꯥꯎꯃꯜꯂꯤ ꯈꯣꯠꯃꯜꯂꯦꯅ ꯃꯌꯥꯝꯅ ꯍꯥꯏꯕꯤꯔꯛꯑꯦ ꯃꯁꯤ ꯋꯥꯔꯧꯕꯤꯒꯅꯨ ꯀꯅꯥꯒꯨꯝꯕ ꯃꯤꯑꯣꯏ ꯈꯔꯅ ꯑꯩꯈꯣꯏꯒꯤ ꯑꯌꯥꯕ ꯌꯥꯎꯗꯅ ꯑꯇꯣꯞꯄ ꯆꯦꯅꯦꯜꯁꯤꯡꯗ ꯑꯞꯂꯣꯗ ꯇꯧꯔꯝꯕꯒꯨꯝꯕ ꯌꯥꯎꯋꯦ ꯃꯁꯤ ꯊꯦꯡꯅꯅꯕꯒꯤꯗꯃꯛꯇ ꯑꯩꯈꯣꯏꯅ ꯂꯣꯒꯣ ꯑꯁꯤ ꯅꯞꯆꯕꯅꯤ ꯑꯩꯈꯣꯏꯒꯤ ꯄꯨꯄꯨꯁ ꯐꯣꯛꯇꯦꯜꯗ ꯐꯣꯡꯏꯕ ꯐꯥꯒꯤꯁꯤꯡ ꯑꯁꯤ ꯅꯣꯛꯐꯗꯦꯗꯒꯤ ꯀꯣꯄꯤ ꯇꯧꯕꯅꯤ ꯀꯥꯏꯅ ꯍꯥꯏꯕꯤꯕꯁꯨ ꯌꯥꯎꯏ ꯃꯗꯨ ꯍꯥꯏꯕꯤꯒꯅꯨ ꯍꯥꯏꯕꯗꯤ ꯑꯩꯈꯣꯏꯒꯤ ꯗꯕꯤꯡ ꯑꯥꯔꯇꯤꯁ ꯃꯔꯨꯑꯣꯏꯅ ꯇꯥꯔꯤꯡꯂꯥꯜ ꯑꯗꯒꯤ ꯇꯥ ꯖꯣꯁꯦꯞ ꯑꯩꯈꯣꯏꯒꯤ ꯅꯥꯎꯕꯤ ꯑꯩꯈꯣꯏ ꯏꯅꯥꯎ ꯅꯥꯎꯕꯤ ꯑꯃꯗꯤ ꯏꯅꯥꯎ ꯍꯦꯔꯣꯖꯤꯠ ꯃꯈꯣꯏ ꯃꯌꯥꯝꯁꯤꯡ ꯑꯁꯤꯒꯤ ꯃꯁꯥꯒꯤ ꯀꯃꯦꯟ ꯂꯧꯔꯕ ꯃꯇꯨꯡꯗ ꯑꯩꯈꯣꯏꯅ ꯔꯦꯀꯣꯔꯗꯤꯡ ꯁ꯭ꯇꯨꯗꯤꯑꯣꯗ ꯐꯥꯒꯤꯁꯤꯡ ꯑꯁꯤ ꯔꯦꯀꯣꯔꯗ ꯇꯧꯖꯈꯤꯕꯅꯤ ꯍꯥꯏꯕꯗꯤ ꯑꯩꯈꯣꯏꯅ ꯀꯔꯤꯒꯨꯝꯕ ꯅꯣꯛꯐꯗꯦꯗꯒꯤ ꯂꯧꯊꯣꯛꯑꯝꯕ ꯇꯥꯔꯒꯗꯤ ꯑꯥꯔꯇꯤꯁꯁꯤꯡ ꯑꯁꯤꯅ ꯃꯁꯥꯅ ꯑꯗꯨꯝ ꯁꯤꯒꯤ ꯖꯣꯛꯁꯤꯗꯤ ꯅꯣꯛꯐꯗꯦꯗ ꯌꯥꯎꯈ꯭ꯔꯦ ꯈꯣꯠꯈ꯭ꯔꯦ ꯍꯥꯏꯅ ꯑꯗꯨꯝ ꯑꯩꯈꯣꯏꯅ ꯍꯥꯏꯕꯤꯔꯛꯀꯅꯤ ꯑꯗꯣ ꯑꯩꯅ ꯑꯍꯥꯟꯕꯁꯨ ꯔꯦꯀꯣꯔꯗꯤꯡ ꯇꯧꯕ ꯃꯇꯝꯗꯁꯨ ꯃꯈꯣꯏꯗ ꯇꯠꯇꯅ ꯍꯪꯖꯩ ꯍꯥꯏꯕꯗꯤ ꯅꯣꯛꯐꯗꯦꯗ ꯁꯤꯒꯤ ꯐꯥꯒꯤꯁꯤꯡꯁꯦ ꯃꯥꯟꯅꯈꯤꯕ꯭ꯔꯥ ꯌꯥꯎꯕ꯭ꯔꯥ ꯈꯣꯠꯄ꯭ꯔꯥ ꯍꯥꯏꯅ ꯑꯩꯅꯁꯨ ꯍꯥꯟꯅ ꯍꯪꯖꯩ ꯑꯗꯣ ꯃꯈꯣꯏꯅ ꯃꯈꯣꯏꯒꯤ ꯁꯥꯏꯠꯇꯒꯤ ꯃꯔꯨꯑꯣꯏꯅ ꯑꯩꯈꯣꯏ ꯇꯥꯔꯤꯡꯂꯥꯜꯒ ꯗꯥ ꯖꯣꯁꯦꯞꯀꯅ ꯁꯤꯒꯤ ꯐꯥꯒꯤꯁꯤꯡ ꯑꯁꯤꯗꯤ ꯑꯩꯈꯣꯏ ꯍꯥꯟꯅ ꯅꯣꯛꯐꯗꯦꯗ ꯌꯥꯎꯈꯤꯕ ꯂꯩꯇꯦꯅ ꯃꯈꯣꯏꯅ ꯍꯥꯏꯕꯤꯔꯛꯄꯗꯒꯤ ꯑꯩꯈꯣꯏꯅ ꯐꯥꯒꯤꯁꯤꯡ ꯑꯁꯤꯒꯤ ꯔꯦꯀꯣꯔꯗꯤꯡ ꯇꯧꯖꯈꯤꯕꯅꯤ ꯊꯦꯡꯛ ꯌꯨ ꯐꯣꯔ ꯋꯥꯆꯤꯡ ꯑꯋꯥꯔ ꯆꯦꯅꯦꯜ ꯑꯗꯨꯒ ꯑꯔꯣꯏꯕꯗ ꯑꯩꯅ ꯃꯌꯥꯝꯕꯨ ꯑꯃꯨꯛ ꯍꯟꯅ ꯈꯨꯔꯨꯝꯖꯔꯤ ꯑꯩꯈꯣꯏꯒꯤ ꯆꯦꯅꯦꯜ ꯑꯁꯤꯕꯨ ꯂꯥꯏꯛ ꯇꯧꯕꯤꯌꯨ ꯑꯃꯗꯤ ꯁꯕꯁꯀ꯭ꯔꯥꯏꯕ ꯇꯧꯕꯤꯌꯨ ꯊꯦꯡꯛ ꯌꯨ ꯑꯣꯜ ꯈꯪꯗ꯭ꯔꯦꯅꯦ ꯉꯁꯤ ꯉꯔꯥꯡꯁꯤ ꯗꯥꯎ ꯊꯨꯝꯒ ꯏꯌꯥ ꯌꯥꯗꯦꯅꯦ ꯀꯃꯥꯏꯅ ꯇꯧꯔꯒ ꯗꯥꯎ ꯊꯨꯝ ꯌꯥꯗꯣꯏꯅꯣ ꯈꯨꯕꯥꯛ ꯃꯩꯁꯤ ꯑꯃꯨꯛꯇꯪ ꯌꯦꯡꯍꯟꯕꯗꯤ ꯃꯁꯤ ꯐꯕꯅꯤ ꯌꯦꯡꯃꯟꯗꯗꯅ ꯃꯁꯤꯁꯨ ꯄꯨꯔꯥ ꯃꯛꯁꯜꯂꯦꯕꯁꯦ ꯁꯤꯠ ꯅꯥꯟꯊꯣꯛꯈ꯭ꯔꯦꯕꯁꯦ ꯃꯁꯤꯗ ꯈꯨꯕꯥꯛ ꯃꯩ ꯌꯦꯡꯕ ꯑꯍꯜ ꯑꯃꯗꯤ ꯂꯩꯔꯦꯍꯦ ꯇꯥꯟꯖꯥꯕꯨ ꯐꯅꯥꯝ ꯆꯥꯔꯤꯅꯦ ꯃꯁꯤ ꯑꯝꯇ ꯌꯦꯡꯍꯟꯒꯦ ꯈꯨꯔꯥ ꯈꯨꯕꯥꯛꯃꯩ ꯌꯦꯡꯉꯤꯅꯦꯅ ꯇꯧꯔꯤꯁꯦ ꯉꯁꯤꯗꯤ ꯅꯨꯃꯤꯠ ꯐꯠꯇꯕꯅꯔ ꯀꯩꯅꯣ ꯀꯅꯥꯝꯇ ꯍꯦꯛ ꯂꯥꯛꯇꯦꯗ ꯑꯁꯤꯗ ꯅꯨꯄꯥ ꯑꯃꯗꯤ ꯆꯪꯉꯛꯏꯁꯦ ꯈꯨꯕꯥꯛꯃꯩ ꯌꯦꯡꯕ ꯂꯥꯛꯄ ꯑꯣꯏꯔꯝꯃꯗꯤ ꯐꯒꯅꯤꯗ ꯑꯩ ꯕꯨꯡꯉꯣ ꯈꯨꯔꯥ ꯂꯥꯎ ꯆꯪꯉꯣ ꯂꯥꯎ ꯈꯨꯔꯥ ꯀꯩꯅꯣꯅꯦ ꯍꯥꯏꯌꯨ ꯑꯩꯁꯦ ꯈꯨꯕꯥꯛ ꯃꯩꯁꯦ ꯑꯝꯇ ꯌꯦꯡꯕꯤꯌꯣꯅ ꯍꯥꯏꯖꯒꯦ ꯇꯧꯕꯅꯤ ꯈꯨꯔꯥ ꯏꯆꯥꯒꯤ ꯈꯨꯕꯥꯛꯃꯩ ꯌꯦꯡꯒꯦ ꯍꯥꯏꯕ ꯅꯠꯇ꯭ꯔꯣ ꯃꯥꯅꯤ ꯈꯨꯔꯥ ꯌꯦꯡꯊꯣꯛ ꯂꯣꯏꯔꯦꯅ ꯈꯨꯔꯥꯅ कदा नखोंदु पिरो इहे नखुतु पिरो हो सिदन लैजरे खुरा कदा बुआ खुरा नंगी मई सिदा ताइबसी नंगी नुपी तरुक्ति लाक्तोरी है खुरा कईबो सिकिदो मुन्ना ता होग्रे हम तक हाइबियोनी खुरा नंगी खुबांग मई सिना ताइबसे नुपी तरुक्ति लाक्तोरी बा नंगी दमा अस नुपी तरुक अमुक लाखिदोबा ꯑꯁ ꯂꯣꯏꯔꯦ ꯍꯩ ꯄꯥꯈꯪ ꯑꯣꯏꯕꯁꯤꯗ ꯑꯗꯨꯗꯤ ꯁꯤꯗ ꯍꯦꯟꯅ ꯅꯨꯡꯉꯥꯏꯕꯗꯤ ꯀꯩꯝ ꯂꯩꯇ꯭ꯔꯦꯅꯦ ꯈꯨꯔꯥ ꯅꯨꯡꯉꯥꯏꯅꯤ ꯑꯗꯣ ꯈꯨꯔꯥ ꯈꯪꯉꯤꯉꯩꯗ ꯀꯩꯅꯣꯝꯇꯪꯒ ꯍꯪꯖꯍꯧꯒꯦꯅꯦ ꯈꯨꯔꯥ ꯍꯥꯏꯌꯨꯅꯦ ꯅꯠꯇꯦ ꯂꯥꯛꯀꯗꯧꯔꯤꯕ ꯅꯨꯄꯤꯁꯤꯡꯁꯤ ꯀꯔꯝꯕ ꯃꯥꯏꯀꯩꯗꯒꯤ ꯂꯥꯛꯀꯗꯣꯏꯅꯣ ꯃꯗꯨꯝꯇꯪꯒ ꯈꯨꯔꯥ ꯇꯥꯛꯄꯤꯔꯗꯤ ꯌꯥꯝ ꯊꯤ ꯅꯨꯡꯉꯥꯏꯅꯤ ꯈꯨꯔꯥꯅ ꯇꯥꯛꯀꯅꯤ ꯂꯥꯛꯀꯗꯧꯔꯤꯕ ꯅꯨꯄꯤ ꯇꯔꯨꯛꯁꯤ ꯁꯤꯒꯤ ꯑꯍꯥꯟꯕ ꯅꯨꯄꯤꯁꯦ ꯍꯣꯏ ꯃꯁꯤꯅ ꯅꯪꯒꯤ ꯅꯨꯄꯤ ꯑꯩ ꯅꯨꯄꯤ ꯀꯣ ꯌꯥꯏ ꯑꯗꯨꯒ ꯅꯨꯄꯤ ꯃꯉꯥꯁꯤꯅꯅꯦ ꯑꯩ ꯒꯔꯜꯐ꯭ꯔꯦꯟ ꯅꯠꯇꯦ ꯃꯉꯥꯁꯤꯅꯅꯦ ꯅꯪꯒꯤ ꯅꯆꯥ ꯅꯨꯄꯤ ꯉꯥꯛꯇ ꯑꯁ ꯁꯦꯔꯥꯟ ꯇꯨꯔꯥꯟ ꯈꯨꯔꯥ